ꯑꯍꯥꯟꯕꯗ ꯇꯦꯟꯇꯛꯄ ꯃꯔꯨꯑꯣꯏꯕ ꯄꯥꯎ ꯈꯔ ꯃꯌꯥꯝꯗ ꯊꯝꯖꯒꯦ꯫ TNL ꯇꯥꯡꯈꯨꯜ ꯅꯥꯒꯥ ꯂꯣꯡꯒꯤ ꯃꯈꯣꯏꯒꯤ ꯖꯨꯔꯤꯁꯗꯤꯛꯁꯟ ꯃꯅꯨꯡꯗ ꯈꯨꯟꯖꯥꯁꯤꯡ ꯑꯣꯏꯒꯦꯔꯥ ꯅꯠꯇ꯭ꯔꯒꯅ ꯃꯄꯥꯟꯗꯒꯤ ꯆꯪꯂꯛꯄ ꯑꯣꯏꯒꯦꯔꯥ, ꯄꯨꯂꯤꯁꯀꯤ ꯌꯨꯅꯤꯐꯣꯔꯝ ꯁꯦꯠꯂꯒ ꯅꯠꯇ꯭ꯔꯒꯅ ꯈꯨꯠꯂꯥꯏ ꯄꯥꯏꯕ ꯅꯠꯇ꯭ꯔꯒ ꯑꯃꯗ ꯆꯪꯂꯛꯄ ꯌꯥꯔꯣꯏ ꯍꯥꯏꯕ ꯆꯦꯔꯣꯜ ꯑꯃ ꯂꯨꯞ ꯑꯁꯤꯅ ꯊꯥꯗꯣꯔꯛꯂꯤ꯫ ꯂꯣꯏꯅꯅ ꯊꯧꯑꯣꯏ ꯑꯣꯏꯗꯕꯁꯤꯡꯒꯤ ꯃꯊꯛꯇ ꯑꯀꯟꯕ ꯆꯩꯔꯥꯛ ꯄꯤꯒꯅꯤ ꯍꯥꯏꯅꯁꯨ ꯐꯣꯡꯗꯣꯔꯛꯂꯤ꯫ ꯑꯃꯔꯣꯝꯗ ꯇꯦꯟꯇꯛꯄ ꯄꯥꯎ ꯑꯃꯅ ꯀꯨꯀꯤ ꯏꯟꯄꯤ ꯃꯅꯤꯄꯨꯔꯅ ꯊꯥꯗꯣꯔꯛꯄ ꯋꯥꯔꯣꯜ ꯈꯔꯗꯅ ꯆꯤꯐ ꯃꯤꯅꯤꯁꯇꯔ ꯑꯦꯟ ꯕꯤꯔꯦꯟ ꯁꯤꯡꯍꯒꯤ ꯃꯈꯥꯗ ꯂꯩꯕ ꯃꯅꯤꯄꯨꯔ ꯂꯩꯉꯥꯛꯀ ꯃꯈꯜ ꯑꯃꯠꯇꯒꯤ ꯋꯥꯔꯤ ꯀꯨꯀꯤꯖꯧ ꯀꯝꯃꯨꯅꯤꯇꯤꯁꯤꯡꯅ ꯁꯥꯔꯣꯏ ꯍꯥꯏꯅ ꯐꯣꯡꯗꯣꯔꯛꯈ꯭ꯔꯦ ꯍꯥꯏꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯄꯥꯟꯗꯝ ꯄꯥꯎꯆꯦꯗꯒꯤ ꯂꯧꯈꯠꯆꯔꯒ, ꯃꯤꯇꯩ ꯀꯟꯗꯕ ꯌꯥꯗꯕꯅ STꯒꯤ ꯏꯍꯧ ꯑꯈꯥꯛꯄ ꯂꯩꯇꯅ ꯆꯪꯁꯤꯟꯒꯅꯤ, ꯃꯤꯌꯥꯝꯅ ꯁꯧꯒꯠꯄꯤꯌꯨ, WMC꯫ Meitei ꯀꯟꯗꯕ ꯌꯥꯗꯕꯅ STꯒꯤ ꯏꯍꯧ ꯑꯈꯥꯛꯄ ꯂꯩꯇꯅ ꯆꯪꯁꯤꯟꯒꯅꯤ, ꯃꯁꯤꯗ ꯃꯤꯌꯥꯝꯅ ꯁꯧꯒꯠꯄꯤꯌꯨ ꯍꯥꯏꯅ ꯋꯥꯔꯜ ꯃꯤꯇꯩ ꯀꯥꯎꯟꯁꯤꯜ, WMCꯒꯤ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯇꯥꯏ ꯑꯍꯣꯝ ꯌꯥꯎꯅ ꯑꯁꯥꯝꯒꯤ ꯀ꯭ꯔꯣꯔ 2ꯔꯣꯝ ꯂꯩꯕ ꯐꯨꯔꯨꯞ ꯇꯔꯨꯛꯀꯤ ꯃꯤꯑꯣꯏꯁꯤꯡꯅ STꯗ ꯆꯟꯅꯕꯒꯤ ꯑꯔꯣꯏꯕ ꯇꯥꯡꯀꯛꯇ ꯂꯩꯈ꯭ꯔꯦ꯫ CSO, political party ꯑꯃꯗꯤ ꯁꯤꯖꯐꯥꯌꯔꯗ ꯂꯩꯕ ꯎꯜꯐꯥ ꯐꯥꯎꯕꯅ ꯁꯧꯒꯠꯇꯨꯅ ST ꯆꯪꯍꯜꯂꯛꯄꯒꯤ ꯅꯨꯃꯤꯠ ꯑꯗꯨ ꯉꯥꯏꯗꯨꯅ ꯂꯩꯅꯈ꯭ꯔꯦ꯫ ꯑꯗꯨꯕꯨ ꯂꯥꯈ 15ꯔꯣꯝꯇꯃꯛ ꯂꯩꯕ ꯃꯅꯤꯄꯨꯔꯒꯤ ꯃꯤꯇꯩ ꯑꯃꯁꯨꯡ ꯑꯁꯥꯝ ꯃꯤꯇꯩꯁꯤꯡꯒꯤ ꯍꯧꯔꯛꯐꯝ ꯑꯣꯏꯔꯤꯕ ꯃꯅꯤꯄꯨꯔꯗ ꯆꯟꯗꯕꯅ ꯃꯔꯝ ꯑꯣꯏꯔꯒ ꯑꯁꯥꯝꯗꯁꯨ ꯌꯥꯎꯕ ꯌꯥꯗꯅ ꯂꯩꯔꯤ꯫ ꯑꯗꯨꯕꯨ ꯆꯤꯐ ꯃꯤꯅꯤꯁꯇꯔ ꯕꯤꯔꯦꯟꯅ ꯀꯅꯥꯅ ꯃꯉꯣꯟꯗ ꯑꯦꯗꯚꯥꯏꯁ ꯇꯧꯔꯤꯕꯅꯣ? ꯃꯤꯇꯩꯅ ST ꯑꯣꯏꯔꯕꯗꯤ ꯃꯅꯤꯄꯨꯔ ꯀꯥꯏꯒꯅꯤ ꯍꯥꯏꯗꯨꯅ ꯃꯇꯝ ꯃꯥꯡꯍꯟꯗꯨꯅ ꯗꯤꯂꯤꯃꯤꯇꯦꯁꯟ 2026 ꯂꯥꯛꯄꯅ ꯍꯥꯟꯗꯨꯅ ꯃꯤꯇꯩ ꯃꯨꯠꯄ ꯍꯥꯏꯕꯗꯨ ꯑꯣꯏꯒꯗꯧꯔꯤ꯫ ꯃꯤꯇꯩ ST list ꯆꯟꯐꯝ ꯊꯣꯛꯄꯒꯤ ꯈꯣꯡꯖꯪ ꯑꯁꯤꯗ ꯇꯣꯉꯥꯟ ꯇꯣꯉꯥꯟꯕ ꯃꯥꯂꯦꯝꯒꯤ ꯂꯩꯕꯥꯛ 88ꯗ ꯂꯩꯔꯤꯕ ꯃꯤꯇꯩꯁꯤꯡꯅ ꯃꯥꯁ ꯃꯤꯁ ꯀꯣꯜ ꯀꯦꯝꯄꯦꯟꯒꯤ ꯈꯨꯠꯊꯥꯡꯗ ꯁꯔꯨꯛ ꯌꯥꯔꯛꯂꯤ꯫ ꯑꯗꯨꯕꯨ ꯃꯊꯧ ꯈꯪꯗꯕ ꯃꯤꯌꯥꯝꯒꯤ ꯃꯤꯍꯨꯠ ꯑꯣꯏꯔꯤꯕ ꯔꯨꯂꯤꯡꯒꯤ MLA ꯃꯤꯅꯤꯁꯇꯔꯁꯤꯡꯅ STꯒ ꯃꯔꯤ ꯂꯩꯅꯕ ꯋꯥꯐꯝ ꯑꯃꯠꯇ ꯍꯥꯏꯗꯅ CMꯒꯤ ꯌꯥꯀꯥ ꯌꯦꯡꯗꯨꯅ ꯂꯩꯔꯤ꯫ ꯈ꯭ꯋꯥꯏꯗꯒꯤ ꯂꯥꯏꯕꯛ ꯊꯤꯕꯗꯤ ꯆꯤꯐ ꯃꯤꯅꯤꯁꯇꯔꯅ ꯅꯥꯒꯥꯅ ꯁꯥꯎꯔꯛꯀꯅꯤ ꯍꯥꯏꯗꯨꯅ ꯔꯤꯄꯣꯔꯠ ꯑꯅꯤꯗꯨ ꯊꯥꯕꯤꯗ꯭ꯔꯤ꯫ ꯑꯗꯨꯕꯨ CM ꯕꯤꯔꯦꯟꯒꯤ ꯋꯥꯁꯤ ꯇꯥꯕꯗꯒꯤ ꯅꯥꯒꯥꯒꯤꯗꯤ ꯑꯌꯦꯠꯄ ꯂꯩꯇꯦ, ꯚꯥꯞ ꯇꯥꯅꯗꯕ ꯂꯩꯔꯕꯁꯨ ꯐꯝꯃꯤꯟꯅꯗꯨꯅ ꯋꯥꯔꯤ ꯁꯥꯟꯅꯔꯒ ꯌꯥꯅꯒꯗꯕ ꯉꯥꯛꯇꯅꯤ ꯍꯥꯏꯅ ꯅꯥꯒꯥ ꯂꯤꯗꯔ ꯈꯔꯅꯁꯨ ꯍꯥꯏꯔꯛꯂꯤ꯫ ꯉꯔꯥꯡꯗ ꯆꯪꯂꯛꯈꯤꯕ ꯀꯨꯀꯤꯁꯤꯡꯅ ꯌꯨꯝꯕꯨ ꯁꯥꯗꯨꯅ ꯃꯩꯇꯩꯅ ST ꯑꯣꯏꯕ ꯌꯥꯔꯣꯏ ꯍꯥꯏꯕꯗꯨꯁꯨ CMꯅ ꯃꯨꯟꯅ ꯇꯥꯗꯨꯅ ꯂꯩꯔꯤ꯫ ꯃꯥꯂꯦꯝꯒꯤ ꯑꯣꯏꯅ ꯃꯨꯠꯊꯔꯛꯂꯤꯕ ꯃꯤꯑꯣꯏ ꯐꯨꯔꯨꯞꯁꯤꯡꯒꯤ ꯃꯅꯨꯡꯗ ꯃꯤꯇꯩꯅ ꯃꯥꯡ ꯊꯥꯔꯤꯕꯅꯤ꯫ ꯃꯤꯇꯩꯒꯤ ꯇꯣꯇꯦꯜ ꯐꯔꯇꯤꯂꯤꯇꯤ ꯔꯦꯠ, TFR, 1.77ꯅꯤ, ꯑꯗꯨꯒ ꯐꯨꯔꯨꯞ ꯑꯃꯒꯤ ꯍꯤꯡꯅꯕꯒꯤ ꯇꯉꯥꯏꯐꯗꯕ TFRꯅ 2.22ꯅꯤ꯫ ꯑꯩꯈꯣꯏꯁꯤ ꯈꯨꯗꯣꯡꯊꯤꯅꯤꯡꯉꯥꯏ ꯑꯣꯏꯕ ꯏꯟꯗꯦꯟꯖꯔ ꯑꯣꯏꯕ ꯇ꯭ꯔꯥꯏꯕ ꯑꯃ ꯑꯣꯏꯔꯛꯂꯕꯅꯤ꯫ ꯏꯟꯗꯦꯟꯖꯔ ꯑꯣꯏꯔꯕ ꯐꯨꯔꯨꯞꯁꯤꯡꯁꯤ ꯀꯟꯁꯇꯤꯇ꯭ꯌꯨꯁꯅꯦꯜ ꯄ꯭ꯔꯣꯇꯦꯛꯁꯟ ꯄꯤꯗ꯭ꯔꯒꯗꯤ ꯃꯊꯟꯇ ꯃꯨꯠꯈꯤꯅꯤ꯫ ꯍꯥꯟꯅꯗꯤ ꯃꯤꯇꯩꯁꯤꯡ ꯊꯣꯏꯅ ꯈꯜꯂꯝꯗꯦ, ꯉꯁꯤꯗꯤ ꯈꯨꯗꯣꯡꯊꯤꯅꯤꯡꯉꯥꯏ ꯑꯣꯏꯔꯕ ꯇꯥꯟꯖꯥ ꯑꯁꯤꯗ ꯈꯪꯂꯛꯂꯦ꯫ ꯑꯗꯨꯕꯨ ꯃꯅꯤꯄꯨꯔꯒꯤ ꯃꯇꯝ ꯃꯇꯝꯒꯤ ꯑꯣꯏꯈꯤꯕ CM ꯑꯣ ꯏꯕꯣꯕꯤ, ꯍꯧꯖꯤꯛꯅ N ꯕꯤꯔꯦꯟꯅ ꯃꯤꯅ ꯁꯥꯎꯈꯤꯅꯤ ꯍꯥꯏꯗꯨꯅ ꯃꯤꯇꯩꯒꯤ ꯍꯤꯡꯅꯕ ꯀꯟꯁꯇꯤꯇ꯭ꯌꯨꯁꯅꯦꯜ ꯄ꯭ꯔꯣꯇꯦꯛꯁꯟ ꯂꯣ ꯑꯁꯤ ꯍꯥꯏꯕꯗ ꯇꯨꯃꯤꯟ ꯍꯧꯖꯤꯛ ꯐꯥꯎꯕ ꯂꯩꯔꯤ꯫ ꯃꯔꯝ ꯑꯁꯤꯅ ꯃꯈꯥ ꯇꯥꯅ ꯈꯟꯊꯗꯅ CMꯅ ꯃꯤꯇꯩꯒꯤ ꯔꯤꯄꯣꯔꯠ ꯑꯅꯤꯗꯨ ꯑꯣꯒꯁ ꯊꯥ ꯐꯥꯎꯕꯒꯤ ꯃꯅꯨꯡꯗ ꯊꯥꯕꯤꯌꯨ꯫ ꯉꯝꯗ꯭ꯔꯒꯗꯤ ꯂꯩꯕꯥꯛ ꯃꯤꯌꯥꯝꯅ ꯂꯩꯕꯥꯛꯀꯤ ꯊꯕꯛ ꯄꯨꯕ ꯉꯝꯒꯗꯕ ꯑꯅꯧꯕ CM ꯑꯃ ꯈꯜꯂꯅꯅꯕ ꯏꯍꯧ ꯍꯧꯕꯅꯤ ꯍꯥꯏꯔꯤ꯫ ꯑꯃꯔꯣꯝꯗ ꯀꯣꯀꯣꯃꯤꯒꯤ ꯃꯅꯤꯄꯨꯔ ꯀꯟꯅꯕꯒꯤ ꯈꯣꯡꯆꯠꯅꯤ WMCꯅ ꯃꯄꯨꯡ ꯐꯥꯅ ꯁꯧꯒꯠꯂꯤ꯫ ꯑꯗꯨꯕꯨ ꯃꯅꯤꯄꯨꯔ ꯀꯟꯕꯒ ꯂꯣꯏꯅꯅ ꯃꯤꯇꯩ ꯀꯟꯗꯕ ꯌꯥꯗꯕꯅ ꯂꯩꯕꯥꯛꯀꯤꯗꯃꯛ WMCꯅ STꯒꯤ ꯏꯍꯧ ꯑꯁꯤ ꯑꯈꯥꯛꯄ ꯂꯩꯇꯅ ꯆꯪꯁꯤꯟꯒꯅꯤ꯫ ꯃꯁꯤꯗ ꯂꯩꯕꯥꯛꯀꯤꯗꯃꯛ ꯂꯩꯔꯤꯕ CSOꯁꯤꯡꯅ ꯀꯣꯑꯣꯄꯔꯦꯠ ꯇꯧꯕꯤꯌꯨ꯫ ꯅꯦꯆꯔꯦꯜ ꯀꯂꯥꯃꯤꯇꯤꯅ ꯃꯇꯝ ꯈꯔ ꯂꯦꯞꯍꯜꯂꯨꯔꯕ WMCꯒꯤ STꯒꯤ ꯏꯍꯧ ꯑꯁꯤ ꯅꯝꯕꯣꯜ ꯀꯩꯊꯦꯜꯗ ꯍꯧꯈꯤꯕꯒ ꯂꯣꯏꯅꯅ We want ST, CM Biren can't compromise with his personal interest. CM Biren ꯑꯩꯈꯣꯏꯒꯤ ST ꯏꯍꯧ ꯕ꯭ꯂꯦꯛꯃꯦꯜ ꯇꯧꯕ ꯌꯥꯔꯣꯏ꯫ Delaying ST is denying ST. 2006ꯀꯤ ꯗꯤꯂꯤꯃꯤꯇꯦꯁꯟꯒꯤ ꯀꯥꯟꯅꯅꯕ ꯄꯥꯝꯕꯩꯗꯤ ST ꯈꯛꯇꯅꯤ꯫ ꯂꯥꯛꯂꯤꯕ ꯑꯣꯒꯁ ꯊꯥ ꯐꯥꯎꯕꯒꯤ ꯃꯅꯨꯡꯗ ꯃꯤꯇꯩꯒꯤ STꯒꯤ ꯔꯤꯄꯣꯔꯠ ꯑꯅꯤꯗꯨ ꯊꯥꯒꯗꯕꯅꯤ꯫ ꯏꯪ 2025 ꯐꯥꯎꯕꯒꯤ ꯃꯅꯨꯡꯗ ꯃꯤꯇꯩ ST list ꯆꯜꯍꯟꯒꯗꯕꯅꯤ, Save our future ꯍꯥꯏꯕ ꯈꯣꯜꯂꯥꯎ ꯀꯌꯥꯁꯨ ꯂꯥꯎꯈꯤ꯫ ꯑꯇꯣꯞꯄ ꯄꯥꯎ ꯑꯃ, ꯃꯤꯇꯩꯒ ꯇꯣꯈꯥꯏꯅ ꯂꯩꯃꯤꯟꯅꯕ ꯍꯥꯏꯕꯁꯤꯅ ꯑꯃꯠꯇ ꯉꯥꯏꯔꯕ ꯁꯣꯂꯨꯁꯟ ꯑꯣꯏꯒꯅꯤ, ꯀꯤꯝ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯨꯆꯤꯡꯕ ꯂꯩꯉꯥꯛꯀꯤ ꯃꯈꯥꯗ ꯀꯨꯀꯤ-ꯖꯧ ꯀꯝꯃꯨꯅꯤꯇꯤꯅ ꯀꯩꯗꯧꯅꯨꯡꯗ ꯋꯥꯔꯤ ꯁꯥꯟꯅꯔꯣꯏ ꯑꯃꯗꯤ ꯃꯤꯇꯩꯁꯤꯡꯒ ꯇꯣꯈꯥꯏꯅ ꯂꯩꯃꯤꯟꯅꯕ, ꯇꯣꯇꯦꯜ ꯁꯦꯄꯔꯦꯁꯟ ꯍꯥꯏꯕꯁꯤꯅ ꯑꯃꯠꯇ ꯉꯥꯏꯔꯕ ꯁꯣꯂꯨꯁꯟ ꯑꯣꯏꯒꯅꯤ ꯍꯥꯏꯅ ꯀꯨꯀꯤ ꯏꯟꯄꯤ ꯃꯅꯤꯄꯨꯔ, ꯀꯤꯝꯒꯤ ꯄꯕ꯭ꯂꯤꯁꯤꯇꯤ ꯁꯦꯀ꯭ꯔꯦꯇꯔꯤ ꯖꯪꯍꯥꯎꯂꯨꯟ ꯍꯥꯎꯀꯤꯞꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜꯁꯤꯅ ꯍꯥꯏ, ꯃꯅꯤꯄꯨꯔꯗ ꯁꯥꯟꯇꯤ ꯍꯟꯖꯤꯜꯂꯛꯅꯕ ꯇꯣꯉꯥꯟ ꯇꯣꯉꯥꯟꯕ ꯁ꯭ꯇꯦꯛꯍꯣꯜꯗꯔꯁꯤꯡꯒ ꯋꯥꯔꯤ ꯁꯥꯟꯅꯔꯒꯅꯤ ꯍꯥꯏꯅ ꯐꯣꯡꯗꯣꯛꯈꯤ꯫ ꯑꯗꯨꯕꯨ ꯀꯨꯀꯤ-ꯖꯧ ꯐꯨꯔꯨꯞꯅ ꯀꯩꯗꯧꯅꯨꯡꯗ ꯂꯩꯔꯤꯕ ꯂꯩꯉꯥꯛ ꯑꯁꯤꯒ ꯋꯥꯔꯤ ꯁꯥꯟꯅꯔꯣꯏ꯫ ꯏꯪ 2017ꯇꯒꯤ ꯆꯤꯐ ꯃꯤꯅꯤꯁꯇꯔ ꯑꯦꯟ ꯕꯤꯔꯦꯟꯅ ꯂꯨꯆꯤꯡꯕ ꯃꯅꯤꯄꯨꯔ ꯂꯩꯉꯥꯛ ꯑꯁꯤ ꯍꯦꯛ ꯂꯥꯛꯄꯗꯒꯤ ꯄ꯭ꯂꯥꯟ ꯇꯧꯔꯛꯂꯕ ꯃꯇꯨꯡ ꯀꯨꯀꯤ-ꯖꯧ ꯀꯝꯃꯨꯅꯤꯇꯤꯕꯨ ꯃꯔꯨ ꯐꯪꯅ ꯃꯨꯊꯠꯅꯕ ꯍꯣꯠꯅꯗꯨꯅ ꯂꯥꯛꯂꯤ꯫ ꯀꯨꯀꯤ-ꯖꯧ ꯐꯨꯔꯨꯞꯀꯤ ꯑꯃꯠꯇ ꯉꯥꯏꯔꯕ ꯐꯤꯔꯦꯞꯇꯤ ꯃꯤꯇꯩꯁꯤꯡꯒ ꯂꯩꯃꯤꯟꯅꯗꯕ ꯍꯥꯏꯕꯁꯤꯅ ꯂꯝꯗꯝ ꯑꯁꯤꯗ ꯃꯇꯝ ꯁꯥꯡꯅ ꯁꯥꯟꯇꯤ ꯂꯩꯕ ꯂꯝꯗꯝ ꯑꯃ ꯑꯣꯏꯕ ꯉꯝꯒꯅꯤ꯫ ꯃꯔꯝ ꯑꯁꯤꯅ ꯀꯟꯁꯇꯤꯇ꯭ꯌꯨꯁꯟꯒꯤ ꯃꯈꯥꯗ ꯇꯣꯈꯥꯏꯕ ꯂꯩꯉꯥꯛ, ꯁꯦꯄꯔꯦꯠ ꯑꯦꯗꯃꯤꯅꯤꯁꯇ꯭ꯔꯦꯁꯟ ꯍꯥꯏꯕ ꯋꯥꯐꯝ ꯑꯁꯤꯗ ꯀꯨꯀꯤ-ꯖꯧ ꯐꯨꯔꯨꯞꯅ ꯀꯔꯤꯒꯨꯝꯕ ꯃꯑꯣꯡ ꯑꯃꯠꯇꯗ ꯌꯥꯁꯤꯟꯅꯕ ꯇꯧꯔꯣꯏ ꯍꯥꯏꯗꯨꯅꯁꯨ ꯄꯥꯎꯁꯤꯗ ꯃꯈꯥ ꯇꯥꯅ ꯄꯜꯂꯛꯂꯤ꯫ ꯑꯇꯣꯞꯄ ꯄꯥꯎ ꯑꯃꯗꯅ, ꯑꯥꯁꯥ ꯋꯥꯔꯀꯔꯁꯤꯡꯕꯨ ꯔꯤꯀꯣꯛꯅꯥꯏꯖ ꯇꯧꯗꯨꯅ ꯃꯄꯨꯡ ꯐꯥꯕ ꯁ꯭ꯇꯦꯠ ꯁꯤꯌꯔ ꯐꯪꯍꯟꯕꯤꯌꯨ, ꯇꯤ.ꯑꯩꯆ. ꯄꯨꯔꯅꯤꯃꯥꯁꯤ꯫ All Manipur ASHA Workers Unions, ꯑꯥꯝꯔꯨꯅ ꯁꯤꯟꯗꯨꯅ ꯃꯅꯤꯄꯨꯔꯒꯤ ꯑꯥꯁꯥ ꯋꯥꯔꯀꯔꯁꯤꯡꯒꯤ ꯑꯣꯏꯔꯤꯕ ꯐꯤꯕꯝ ꯑꯁꯤꯒꯤ ꯃꯇꯥꯡꯗ ꯁ꯭ꯇꯦꯠꯀꯤ ꯊꯥꯛꯇ ꯃꯤꯐꯝ ꯄꯥꯡꯊꯣꯛꯇꯨꯅ ꯈꯟꯅ ꯅꯩꯅꯈ꯭ꯔꯦ꯫ ꯃꯅꯤꯄꯨꯔ ꯄ꯭ꯔꯦꯁ ꯀ꯭ꯂꯕꯇ ꯉꯁꯤ ꯄꯥꯡꯊꯣꯛꯈꯤꯕ ꯃꯤꯐꯝ ꯑꯗꯨꯗ ꯃꯅꯤꯄꯨꯔ ꯍ꯭ꯌꯨꯃꯦꯟ ꯔꯥꯏꯠ ꯀꯃꯤꯁꯟꯒꯤ ꯍꯥꯟꯅꯒꯤ ꯑꯦꯛꯇꯤꯡ ꯆꯦꯌꯔꯄꯔꯁꯟ ꯁꯤꯅꯤꯌꯔ ꯑꯦꯗꯚꯣꯀꯦꯠ ꯈꯥꯏꯗꯦꯝ ꯃꯅꯤ, ꯃꯅꯤꯄꯨꯔ ꯌꯨꯅꯤꯚꯔꯁꯤꯇꯤꯒꯤ ꯄ꯭ꯔꯣꯐꯦꯁꯔ ꯗꯣꯛꯇꯔ ꯆꯤꯡꯂꯦꯟ ꯃꯩꯁꯅꯥꯝ, ꯑꯥꯏꯇꯨꯛ ꯃꯅꯤꯄꯨꯔꯒꯤ ꯖꯦꯅꯔꯦꯜ ꯁꯦꯀ꯭ꯔꯦꯇꯔꯤ ꯑꯦꯜ ꯁꯨꯗꯤꯟ ꯀꯨꯃꯥꯔ, ꯑꯃꯨꯀꯣꯒꯤ ꯁꯦꯀ꯭ꯔꯦꯇꯔꯤ ꯑꯣꯔꯒꯅꯥꯏꯖꯦꯁꯟ ꯑꯦꯜ ꯀ꯭ꯔꯤꯁꯅꯆꯟꯗ꯭ꯔ, ꯏꯃꯥꯒꯤ ꯃꯩꯔꯥꯒꯤ ꯀꯟꯚꯦꯅꯔ ꯊꯣꯛꯆꯣꯝ ꯁꯨꯖꯥꯇꯥ ꯑꯃꯗꯤ ꯑꯥꯝꯔꯨꯒꯤ ꯄ꯭ꯔꯁꯤꯗꯦꯟꯠ ꯇꯤ.ꯑꯩꯆ. ꯄꯨꯔꯅꯤꯃꯥꯁꯤ ꯌꯥꯎꯅ ꯇꯣꯉꯥꯟ ꯇꯣꯉꯥꯟꯕ ꯃꯤꯑꯣꯏ ꯀꯌꯥꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯑꯥꯁꯥ ꯋꯥꯔꯀꯔ ꯌꯨꯅꯤꯌꯟ ꯑꯁꯤꯒꯤ ꯄ꯭ꯔꯁꯤꯗꯦꯟꯠ ꯇꯤ.ꯑꯩꯆ. ꯄꯨꯔꯅꯤꯃꯥꯁꯤꯅ ꯐꯣꯡꯗꯣꯛꯈꯤꯕꯗ, ꯑꯥꯁꯥ ꯋꯥꯔꯀꯔꯁꯤꯡꯅ ꯂꯧꯔꯤꯕ ꯊꯧꯗꯥꯡꯒ ꯐꯪꯂꯤꯕ ꯈꯨꯠꯁꯨꯃꯜꯒ ꯆꯥꯟꯅꯔꯛꯇꯕꯅ ꯊꯦꯡꯅꯔꯤꯕ ꯑꯋꯥꯕꯁꯤꯡ ꯑꯁꯤꯒꯤ ꯃꯇꯥꯡꯗ ꯈꯟꯅ ꯅꯩꯅꯕꯅ ꯃꯤꯐꯝ ꯑꯁꯤ ꯄꯥꯡꯊꯣꯛꯄꯅꯤ꯫ ꯁ꯭ꯇꯦꯠ ꯑꯁꯤꯒꯤ ꯑꯥꯁꯥ ꯋꯥꯔꯀꯔꯁꯤꯡꯕꯨ ꯉꯁꯤ ꯐꯥꯎꯕ ꯔꯤꯀꯣꯛꯅꯥꯏꯖ ꯇꯧꯗꯅ ꯊꯝꯕꯗ ꯅꯠꯇꯅ, ꯋꯥꯔꯀꯔꯁꯤꯡ ꯑꯁꯤꯅ ꯇꯥꯜꯂꯤꯕ ꯗꯤꯃꯥꯟ ꯑꯃꯠꯇ ꯑꯣꯊꯣꯔꯤꯇꯤꯅ ꯉꯁꯤ ꯐꯥꯎꯕ ꯃꯄꯨꯡ ꯐꯥꯅ ꯊꯕꯛ ꯄꯥꯡꯊꯣꯛꯇꯨꯅ ꯂꯩꯔꯤ꯫ ꯀꯣꯚꯤꯗ-19 ꯂꯥꯏꯅꯥ ꯂꯥꯏꯆꯠ ꯃꯇꯝꯗ ꯑꯥꯁꯥ ꯋꯥꯔꯀꯔꯁꯤꯡꯅ ꯑꯅꯥ ꯂꯥꯌꯦꯡꯒꯤ ꯂꯝꯗ ꯃꯤꯌꯥꯝꯒꯤꯗꯃꯛ ꯑꯉꯝꯕ ꯊꯧꯗꯥꯡ ꯂꯧꯈꯤ꯫ ꯑꯗꯨꯕꯨ ꯉꯁꯤ ꯐꯥꯎꯕ ꯋꯥꯔꯀꯔꯁꯤꯡ ꯑꯁꯤꯅ ꯃꯇꯤꯛ ꯆꯥꯕ ꯈꯨꯠꯁꯨꯃꯟ ꯐꯪꯗꯕꯗ ꯅꯠꯇꯅ ꯍꯤꯔꯝ ꯀꯌꯥꯗ ꯈꯨꯗꯣꯡꯆꯥꯗꯕ ꯃꯥꯌꯣꯛꯅꯔꯛꯂꯤ꯫ ꯃꯍꯥꯛꯅ ꯃꯈꯥ ꯇꯥꯔꯗꯨꯅ ꯑꯇꯣꯞꯄ ꯁ꯭ꯇꯦꯠꯀꯤ ꯑꯣꯏꯅ ꯂꯩꯔꯤꯕ ꯑꯥꯁꯥ ꯋꯥꯔꯀꯔꯁꯤꯡꯒꯤ ꯁ꯭ꯇꯦꯠ ꯁꯤꯌꯔꯒ ꯃꯅꯤꯄꯨꯔꯒꯤ ꯑꯥꯁꯥ ꯋꯥꯔꯀꯔꯁꯤꯡꯒꯤ ꯁ꯭ꯇꯦꯠ ꯁꯤꯌꯔꯒ ꯃꯅꯤꯄꯨꯔꯒꯤ ꯑꯥꯁꯥ ꯋꯥꯔꯀꯔꯁꯤꯡꯅ ꯐꯪꯂꯤꯕ ꯁ꯭ꯇꯦꯠ ꯁꯤꯌꯔ ꯑꯁꯤꯒ ꯌꯥꯝꯅ ꯈꯦꯠꯅꯕ ꯐꯤꯕꯝꯗ ꯂꯩꯔꯤ꯫ ꯃꯁꯤꯒꯤ ꯃꯇꯥꯡꯗ ꯂꯩꯉꯥꯛ ꯌꯥꯎꯅ ꯃꯔꯤ ꯂꯩꯅꯕꯁꯤꯡꯗ ꯊꯕꯛ ꯄꯥꯏꯈꯠꯄꯤꯅꯕ ꯋꯥꯔꯀꯔꯁꯤꯡꯅ ꯇꯛꯁꯤꯟꯗꯨꯅ ꯂꯥꯛꯂꯤ꯫ ꯃꯅꯤꯄꯨꯔꯒꯤ ꯑꯥꯁꯥ ꯋꯥꯔꯀꯔꯁꯤꯡ ꯑꯁꯤꯕꯨ ꯑꯣꯊꯣꯔꯤꯇꯤꯅ ꯑꯊꯨꯕꯗ ꯔꯤꯀꯣꯛꯅꯥꯏꯖ ꯇꯧꯗꯨꯅ ꯑꯇꯣꯞꯄ ꯁ꯭ꯇꯦꯠꯁꯤꯡꯒ ꯃꯥꯟꯅꯅ ꯁ꯭ꯇꯦꯠ ꯁꯤꯌꯔꯤꯡꯁꯤꯡ ꯃꯄꯨꯡ ꯐꯥꯅ ꯐꯪꯍꯟꯕꯤꯌꯨ ꯍꯥꯏꯈꯤꯅꯁꯨ ꯄꯥꯎꯁꯤꯗ ꯐꯣꯡꯗꯣꯔꯛꯂꯤ꯫ ꯑꯇꯣꯞꯄ ꯄꯥꯎ ꯑꯃꯗꯅ, ꯂꯧ ꯄꯥꯟꯕ ꯌꯥꯈꯤꯗ꯭ꯔꯕ ꯂꯧꯐꯝꯁꯤꯡ ꯂꯣꯀꯦꯜ MLAꯁꯤꯡꯅ ꯂꯧ ꯄꯥꯟꯕꯗ ꯃꯇꯦꯡ ꯄꯥꯡꯉꯨ, ꯂꯧꯃꯤ ꯂꯨꯞ꯫ ꯂꯧ ꯄꯥꯟꯕ ꯌꯥꯈꯤꯗ꯭ꯔꯕ ꯂꯧꯐꯝꯁꯤꯡ ꯂꯣꯀꯦꯜ MLAꯁꯤꯡꯅ ꯂꯧꯃꯤꯁꯤꯡꯕꯨ ꯂꯧ ꯄꯥꯟꯗꯕ ꯃꯇꯦꯡ ꯄꯥꯡꯉꯨ ꯍꯥꯏꯅ ꯃꯅꯤꯄꯨꯔ ꯂꯧꯃꯤ ꯂꯨꯞꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯃꯃꯥꯡ ꯆꯍꯤꯒꯤ ꯃꯦ 3ꯗꯒꯤ ꯊꯣꯛꯂꯛꯈꯤꯕ ꯏꯔꯥꯡꯁꯤꯅ ꯂꯧ ꯄꯥꯟꯕ ꯌꯥꯈꯤꯗ꯭ꯔꯕ ꯆꯤꯡꯈꯣꯡ ꯆꯤꯡꯌꯥꯗ ꯂꯩꯕ ꯂꯧꯐꯝꯁꯤꯡ ꯂꯧꯃꯤꯁꯤꯡꯕꯨ ꯑꯃꯨꯛ ꯍꯟꯅ ꯂꯧ ꯄꯥꯟꯕ ꯉꯝꯍꯟꯅꯅꯕ ꯂꯣꯀꯦꯜ MLAꯁꯤꯡꯅ ꯑꯊꯨꯕꯗ ꯃꯇꯦꯡ ꯄꯥꯡꯕꯤꯅꯕ ꯂꯨꯞ ꯑꯁꯤꯅ ꯂꯣꯀꯦꯜ MLAꯁꯤꯡꯒꯤ ꯄꯨꯛꯅꯤꯡ ꯆꯤꯡꯁꯤꯜꯂꯛꯂꯤ꯫ ꯃꯤꯅꯤꯁꯇꯔ ꯁꯄꯝ ꯔꯟꯖꯟꯅ ꯃꯍꯥꯛꯀꯤ ꯀꯦꯟꯗ꯭ꯔꯒꯤ ꯀꯣꯟꯊꯧꯖꯝꯗ ꯑꯃꯁꯨꯡ Women's and Child Development Minister ꯍꯩꯈꯥꯝ ꯗꯤꯡꯒꯣꯅ ꯃꯍꯥꯛꯀꯤ ꯀꯦꯟꯗ꯭ꯔ ꯁꯦꯛꯃꯥꯏꯗ ꯂꯧꯃꯤꯁꯤꯡ ꯂꯧ ꯄꯥꯟꯕ ꯉꯝꯍꯟꯅꯅꯕ ꯑꯈꯟꯅꯕ ꯆꯦꯛꯁꯤꯟ ꯊꯧꯔꯥꯡꯒꯤ ꯄꯥꯏꯈꯠꯅꯕ ꯂꯧꯈꯠꯂꯛꯂꯤꯕ ꯈꯣꯡꯊꯥꯡꯗꯨꯒ ꯃꯥꯟꯅꯅ ꯆꯨꯔꯆꯥꯟꯄꯨꯔ ꯑꯃꯁꯨꯡ ꯀꯥꯡꯄꯣꯛꯄꯤ ꯗꯤꯁꯇ꯭ꯔꯤꯛꯀ ꯂꯣꯟꯅꯕꯗ ꯂꯩꯕ ꯕꯤꯁꯅꯨꯄꯨꯔ, ꯀꯛꯆꯤꯡ, ꯊꯧꯕꯥꯜ, ꯏꯝꯐꯥꯜ ꯋꯦꯁ ꯑꯃꯁꯨꯡ ꯏꯝꯐꯥꯜ ꯏꯁ ꯗꯤꯁꯇ꯭ꯔꯤꯛ ꯆꯤꯡꯈꯣꯡ ꯆꯤꯡꯌꯥꯗ ꯂꯩꯕ ꯂꯧꯐꯝꯁꯤꯡ ꯀꯣꯜꯂꯤꯕ ꯑꯦꯁꯦꯝꯕ꯭ꯂꯤ ꯁꯦꯒꯃꯦꯟꯠꯁꯤꯡꯒꯤ ꯁꯤꯇꯤꯡ MLAꯁꯤꯡꯅ ꯁ꯭ꯇꯦꯠ ꯐꯣꯔꯁ ꯑꯃꯗꯤ ꯃꯐꯝꯁꯤꯡꯗꯨꯕꯨ ꯑꯦꯔꯤꯌꯥ ꯗꯣꯃꯤꯅꯦꯠ ꯇꯧꯔꯤꯕ ꯁꯦꯟꯇ꯭ꯔꯦꯜ ꯑꯥꯔꯝ ꯐꯣꯔꯁ ꯀꯌꯥꯒꯤ ꯀꯃꯥꯟꯗꯤꯡ ꯑꯣꯐꯤꯁꯥꯔꯁꯤꯡꯒ ꯀꯣꯛ ꯆꯨꯡꯁꯤꯟꯅꯔꯕꯗꯤ ꯃꯃꯥꯡꯗ ꯂꯧ ꯄꯥꯟꯕ ꯉꯝꯗ꯭ꯔꯤꯕ ꯂꯧꯐꯝ ꯍꯦꯛꯇꯔ 10,000 ꯍꯦꯟꯕꯗꯨ ꯑꯃꯨꯛ ꯍꯟꯅ ꯂꯧꯃꯤꯁꯤꯡꯅ ꯂꯧ ꯄꯥꯟꯕ ꯉꯝꯒꯅꯤ ꯍꯥꯏꯕꯁꯤ ꯑꯆꯦꯠꯄ ꯊꯥꯖꯕꯅꯤ꯫ ꯋꯥꯐꯝ ꯑꯁꯤꯒ ꯏꯔꯣꯏꯅꯅ ꯏꯔꯥꯡꯁꯤꯒꯤ ꯈꯨꯗꯣꯡꯆꯥꯕ ꯂꯧꯗꯨꯅ ꯍꯥꯏꯄꯔ ꯁꯦꯟꯁꯤꯇꯤꯚ ꯑꯦꯔꯤꯌꯥꯁꯤꯡꯗ ꯆꯤꯟ ꯀꯨꯀꯤ ꯅꯥꯔꯀꯣ ꯇꯦꯔꯣꯔꯤꯁꯠꯁꯤꯡꯅ ꯈꯨꯗꯨꯝ ꯆꯟꯁꯤꯟꯈ꯭ꯔꯕ ꯀꯨꯝꯕꯤ, ꯁꯨꯒꯅꯨ, ꯕꯤꯁꯅꯨꯄꯨꯔ, ꯂꯝꯂꯥꯏ, ꯁꯦꯛꯃꯥꯏ ꯑꯃꯁꯨꯡ ꯑꯟꯗ꯭ꯔꯣꯒꯤ ꯃꯤꯇꯩ ꯈꯨꯜꯁꯤꯡꯗꯒꯤ ꯆꯤꯟ ꯀꯨꯀꯤ ꯇꯦꯔꯣꯔꯤꯁꯠꯁꯤꯡ ꯇꯥꯟꯊꯣꯛꯇꯨꯅ ꯑꯊꯨꯕ ꯈꯣꯡꯊꯥꯡꯗ ꯂꯥꯟꯖꯦꯟꯅꯈ꯭ꯔꯕꯁꯤꯡꯕꯨ ꯈꯨꯟꯗꯥꯕ ꯌꯥꯍꯟꯅꯅꯕ ꯍꯣꯝ ꯗꯤꯄꯥꯔꯠꯃꯦꯟꯠꯅ ꯊꯕꯛ ꯄꯥꯏꯈꯠꯅꯕ ꯍꯣꯠꯅꯒꯗꯕꯅꯤ꯫ ꯀꯥꯡꯄꯣꯛꯄꯤ ꯑꯃꯁꯨꯡ ꯆꯨꯔꯆꯥꯟꯄꯨꯔꯒꯤ ꯗꯤꯁꯇ꯭ꯔꯤꯛ ꯑꯦꯗꯃꯤꯅꯤꯁꯇ꯭ꯔꯦꯁꯟ ꯑꯅꯤꯅ ꯀꯨꯀꯤ-ꯖꯧ ꯐꯨꯔꯨꯞꯁꯤꯡ ꯃꯁꯥ ꯃꯁꯥꯒꯤ ꯗꯤꯁꯇ꯭ꯔꯤꯛ ꯕꯥꯎꯟꯗꯔꯤ ꯋꯥꯡꯃꯗ ꯂꯝ ꯈꯣꯞꯆꯤꯟꯕꯁꯤꯡ ꯊꯤꯡꯅꯕ ꯑꯈꯟꯅꯕ ꯊꯧꯔꯥꯡ ꯄꯥꯏꯈꯠꯐꯝ ꯊꯣꯛꯏ꯫ ꯁ꯭ꯇꯦꯠꯀꯤ ꯒꯣꯚꯔꯅꯔꯅꯁꯨ ꯂꯥꯟꯖꯦꯟꯅꯗꯨꯅ ꯔꯤꯂꯤꯐ ꯀꯦꯝꯞ ꯀꯌꯥꯗ ꯂꯩꯔꯤꯕꯁꯤꯡ ꯃꯁꯥ ꯃꯁꯥꯒꯤ ꯃꯌꯨꯝꯁꯤꯡꯗ ꯍꯟꯖꯤꯟꯍꯟꯅꯅꯕ ꯊꯥꯖ ꯋꯥꯔꯣꯜ ꯀꯌꯥꯔꯛ ꯍꯟꯅ ꯃꯤꯌꯥꯝꯅ ꯐꯣꯡꯗꯣꯛꯈ꯭ꯔꯕꯅꯤ꯫ ꯀꯨꯝꯒꯤ ꯅꯣꯡ ꯇꯥꯡꯂꯒ ꯂꯧꯁꯤꯡ ꯂꯝꯗ ꯄꯣꯊꯥꯕ ꯂꯩꯇꯅ ꯍꯣꯠꯅꯔꯤꯕ ꯃꯁꯤꯡ ꯌꯥꯝꯂꯕ ꯂꯧꯃꯤꯁꯤꯡꯒꯤ ꯃꯥꯡꯈ꯭ꯔꯕ ꯁꯦꯟꯊꯣꯛ ꯂꯝꯕꯤ ꯑꯃꯨꯛ ꯍꯟꯅ ꯐꯨꯒꯠꯄ ꯉꯝꯅꯕ ꯂꯧ ꯄꯥꯟꯕ ꯉꯝꯈꯤꯗꯕꯒꯤ ꯌꯨꯅꯤꯌꯟ ꯍꯣꯝ ꯃꯤꯅꯤꯁꯇ꯭ꯔꯤꯅ ꯀꯥꯏꯊꯔꯛꯈꯤꯕ ꯀꯝꯄꯦꯟꯁꯦꯁꯟꯒꯤ ꯁꯦꯟꯐꯝ ꯑꯃꯁꯨꯡ ꯁꯥꯏꯀ꯭ꯂꯣꯟ ꯔꯦꯃꯜꯒꯤ ꯁꯥꯐꯨꯅ ꯑꯋꯥ ꯆꯩꯊꯦꯡ ꯃꯥꯌꯣꯛꯅꯔꯤꯕꯁꯤꯡꯒꯤ ꯄꯤꯐꯝ ꯊꯣꯛꯄ ꯀꯝꯄꯦꯟꯁꯦꯁꯟꯒꯤ ꯁꯦꯟꯐꯝ ꯑꯊꯨꯕꯗ ꯐꯪꯍꯟꯅꯕ ꯂꯩꯉꯥꯛꯅ ꯄꯨꯛꯆꯦꯜ ꯁꯦꯡꯅ ꯍꯣꯠꯅꯐꯝ ꯊꯣꯛꯏ꯫ ꯂꯣꯏꯅꯅ ꯄꯤꯛꯂꯤꯕ ꯁ꯭ꯇꯦꯠ ꯑꯁꯤꯗ ꯗꯕꯜ ꯀ꯭ꯔꯣꯞꯄꯤꯡ ꯑꯃꯁꯨꯡ ꯇ꯭ꯔꯤꯄꯜ ꯀ꯭ꯔꯣꯞꯄꯤꯡ ꯃꯥꯏ ꯄꯥꯛꯍꯟꯅꯕ ꯄꯥꯟꯗꯝꯗ ꯁꯦꯝꯒꯠ ꯁꯥꯒꯠꯈꯤꯕ ꯊꯧꯕꯥꯜ ꯃꯜꯇꯤꯄꯔꯄꯁ ꯄ꯭ꯔꯣꯖꯦꯛꯠ, ꯈꯨꯒꯥ ꯗꯥꯝ ꯄ꯭ꯔꯣꯖꯦꯛꯠꯅꯆꯤꯡꯕꯁꯤꯡ ꯀꯨꯝ ꯀꯥꯡꯗꯅ ꯂꯧꯐꯝꯁꯤꯡꯗ ꯏꯁꯤꯡ ꯐꯪꯍꯟꯅꯕ ꯃꯔꯤ ꯂꯩꯅꯕ ꯑꯣꯊꯣꯔꯤꯇꯤꯅ ꯑꯊꯨꯕꯗ ꯈꯣꯡꯊꯥꯡ ꯂꯧꯈꯠꯐꯝ ꯊꯣꯛꯏ ꯍꯥꯏꯅꯁꯨ ꯄꯥꯎꯁꯤꯗ ꯃꯈꯥ ꯇꯥꯔꯤ꯫ ꯃꯈꯥ ꯆꯠꯊꯔꯛꯄ ꯑꯣꯏꯅ ꯀꯪꯂꯥ ꯄꯥꯎꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯃ ꯑꯣꯏꯅ ꯃꯌꯥꯝꯗ ꯊꯝꯖꯒꯦ꯫ ꯐꯝ ꯊꯥꯗꯣꯛꯎ ꯍꯥꯏꯕꯒꯤ ꯈꯣꯜꯂꯥꯎ ꯂꯥꯎꯅꯔꯛꯄ ꯁ꯭ꯇꯦꯠ ꯑꯁꯤꯒꯤ ꯆꯍꯤ ꯑꯃ ꯍꯦꯜꯂꯕ ꯋꯥꯊꯣꯛ ꯑꯁꯤꯒꯤ ꯋꯥꯔꯣꯏꯁꯤꯟ ꯄꯨꯔꯛꯇ꯭ꯔꯤꯕ ꯃꯈꯩ ꯍꯧꯖꯤꯛ ꯂꯩꯔꯤꯕ ꯗꯤꯜꯂꯤ ꯑꯃꯁꯨꯡ ꯁ꯭ꯇꯦꯠ ꯂꯩꯉꯥꯛ ꯑꯅꯤꯃꯛꯇ ꯂꯩꯔꯝꯕ ꯃꯤꯌꯥꯝꯒꯤ ꯊꯥꯖꯕꯗꯨ ꯃꯥꯡꯈꯤꯒꯅꯤ꯫ ꯋꯥꯊꯣꯛ ꯑꯁꯤ ꯂꯣꯏꯁꯤꯟꯕ ꯉꯝꯗ꯭ꯔꯤꯕ ꯃꯈꯩ ꯁꯦꯟꯇꯔ ꯑꯃꯁꯨꯡ ꯁ꯭ꯇꯦꯠ ꯑꯁꯤꯗ BJPꯅ ꯂꯨꯆꯤꯡꯕ ꯂꯩꯉꯥꯛꯂꯣꯟ ꯑꯁꯤꯒꯤ ꯐꯖꯐꯝ ꯂꯩꯔꯣꯏ꯫ ꯏꯔꯥꯡ ꯑꯁꯤꯒꯤ ꯋꯥꯔꯣꯏꯁꯤꯟ ꯄꯨꯔꯛꯇ꯭ꯔꯤꯕ ꯃꯈꯩ ꯂꯥꯟꯒꯤ ꯆꯩꯊꯦꯡ ꯃꯥꯌꯣꯛꯅꯔꯤꯕ ꯃꯤꯌꯥꯝꯒꯤ ꯃꯥꯏꯀꯩꯗꯒꯤ ꯂꯩꯉꯥꯛꯀꯤ ꯃꯊꯛꯇ ꯄꯦꯟꯗꯕꯒꯤ ꯈꯣꯡꯖꯪ ꯑꯃꯗꯤ ꯈꯣꯜꯂꯥꯎꯁꯤꯡ ꯆꯠꯊꯔꯤꯕ ꯑꯁꯤꯅ ꯂꯩꯉꯥꯛ ꯑꯃꯁꯨꯡ ꯃꯤꯌꯥꯝ ꯑꯅꯤꯒꯤ ꯃꯔꯛꯇ ꯃꯨꯛꯅꯕꯒꯤ ꯊꯧꯗꯣꯛꯁꯤꯡ ꯊꯣꯛꯂꯛꯇꯨꯅ ꯂꯩꯉꯥꯛꯀꯤ ꯀꯣꯛ ꯆꯤꯛꯄ ꯑꯣꯏꯔꯛꯀꯅꯤ꯫ ꯃꯅꯤꯄꯨꯔ ꯋꯥꯊꯣꯛꯀꯤ ꯃꯇꯥꯡꯗ ꯏꯟꯗꯤꯌꯥ ꯒꯚꯔꯟꯃꯦꯟꯠꯅ ꯋꯥꯔꯣꯏꯁꯤꯟ ꯄꯨꯔꯛꯅꯕ ꯍꯣꯠꯅꯗ꯭ꯔꯤꯕ ꯃꯈꯩ ꯂꯩꯉꯥꯛꯀꯤ ꯃꯐꯝꯗ ꯃꯤꯌꯥꯝꯅ ꯊꯝꯂꯛꯈꯤꯕ ꯊꯥꯖꯕ ꯄꯨꯝꯅꯃꯛ ꯃꯥꯡꯈꯤꯕ ꯌꯥꯏ꯫ ꯃꯤꯌꯥꯝꯅ ꯂꯩꯉꯥꯛꯀꯤ ꯃꯐꯝꯗ ꯊꯝꯂꯛꯈꯤꯕ ꯊꯥꯖꯕꯁꯤꯡ ꯑꯗꯨ ꯅꯣꯡꯃ ꯅꯣꯡꯃꯒꯤ ꯃꯥꯡꯁꯤꯜꯂꯛꯂꯤꯕ ꯑꯁꯤꯒꯤ ꯃꯔꯝ ꯀꯔꯤꯒꯤꯅꯣ ꯍꯥꯏꯕ ꯇꯥꯔꯕꯗꯤ, ꯍꯧꯖꯤꯛ ꯊꯣꯛꯂꯤꯕ ꯂꯣꯏꯈꯝ ꯅꯥꯏꯗ꯭ꯔꯕ ꯏ ꯅꯥꯏ ꯇꯥꯕ ꯃꯩꯍꯧ ꯂꯥꯡꯄꯣꯛ ꯌꯥꯎꯕ ꯋꯥꯊꯣꯛ ꯑꯣꯏꯔꯛꯈꯤꯕꯗꯒꯤꯅꯤ꯫ ꯂꯥꯟꯒꯤ ꯆꯩꯊꯦꯡ ꯅꯪꯂꯤꯕ ꯃꯤꯌꯥꯝꯅ ꯑꯆꯨꯝꯕ ꯋꯥꯌꯦꯜꯗ ꯋꯥꯊꯣꯛ ꯑꯁꯤꯒꯤ ꯋꯥꯔꯣꯏꯁꯤꯟ ꯄꯨꯔꯛꯀꯅꯤ ꯍꯥꯏꯕꯒꯤ ꯊꯥꯖꯕ ꯂꯩꯔꯤ꯫ ꯃꯤꯌꯥꯝꯒꯤꯗꯃꯛ ꯂꯩꯉꯥꯛ ꯂꯩꯕꯅꯤ꯫ ꯃꯤꯌꯥꯝꯅ ꯂꯩꯉꯥꯛꯀꯤꯗꯃꯛ ꯈꯣꯡꯐꯝ ꯆꯦꯠꯅ ꯂꯦꯞꯄꯗꯒꯤ ꯂꯩꯉꯥꯛꯅ ꯃꯤꯌꯥꯝꯒꯤ ꯌꯥꯏꯐꯅꯕꯒꯤꯗꯃꯛ ꯂꯩꯔꯤꯕꯅꯤ ꯍꯥꯏꯕꯁꯤꯗ ꯊꯥꯖꯕ ꯊꯝꯈꯤꯕꯗꯨ ꯂꯩꯉꯥꯛꯅ ꯋꯥꯔꯣꯏꯁꯤꯟ ꯄꯨꯔꯛꯀꯅꯤ ꯍꯥꯏꯅ ꯃꯤꯌꯥꯝꯅ ꯉꯥꯏꯔꯛꯈꯤꯕꯗꯨ ꯆꯍꯤ ꯑꯃ ꯍꯦꯜꯂꯕ ꯐꯥꯎꯕ ꯋꯥꯔꯣꯏꯁꯤꯟ ꯄꯨꯔꯛꯅꯕ ꯑꯈꯟꯅꯕ ꯊꯧꯔꯥꯡ ꯂꯧꯈꯠꯄ ꯎꯗꯕꯗꯒꯤ ꯈꯣꯏꯁꯥꯎꯅꯔꯕ ꯃꯤꯌꯥꯝꯅ ꯂꯩꯉꯥꯛꯀꯤ ꯃꯐꯝꯗ ꯊꯥꯖꯕ ꯂꯩꯔꯛꯇ꯭ꯔꯦ꯫ ꯃꯁꯤꯅ ꯃꯔꯝ ꯑꯣꯏꯔꯒ ꯂꯩꯉꯥꯛꯅ ꯃꯤꯌꯥꯝꯒꯤ ꯃꯐꯝꯗ ꯄꯦꯟꯗꯕꯒꯤ ꯈꯣꯡꯖꯪ ꯑꯃꯁꯨꯡ ꯈꯣꯜꯂꯥꯎꯁꯤꯡ ꯂꯦꯞꯇꯅ ꯆꯠꯊꯔꯛꯈꯤꯕꯅꯤ꯫ ꯋꯥꯊꯣꯛ ꯑꯁꯤꯒꯤ ꯋꯥꯔꯣꯏꯁꯤꯟ ꯑꯊꯨꯕꯗ ꯄꯨꯔꯛꯇ꯭ꯔꯤꯕ ꯃꯈꯩ ꯂꯩꯉꯥꯛꯅ ꯃꯤꯌꯥꯝꯒꯤ ꯃꯥꯌꯣꯛꯇ ꯈꯣꯡꯖꯪꯁꯤꯡ ꯂꯦꯞꯇꯅ ꯆꯠꯊꯔꯛꯈꯤꯒꯅꯤ ꯍꯥꯏꯕꯒꯤ ꯊꯥꯖꯕ ꯂꯩ꯫ ꯃꯤꯌꯥꯝꯅ ꯃꯤꯈꯜ ꯄꯥꯡꯊꯣꯛꯇꯨꯅ ꯈꯟꯈꯤꯕ ꯃꯤꯍꯨꯠꯁꯤꯡꯅ ꯂꯩꯉꯥꯛꯂꯣꯟꯒꯤ ꯄꯥꯡꯕꯗ ꯃꯤꯌꯥꯝꯒꯤ ꯏꯍꯨꯜ ꯈꯪꯗꯕ ꯑꯃꯗꯤ ꯑꯄꯨꯟꯕꯒꯤ ꯁꯛꯇꯝ ꯊꯨꯒꯥꯏꯅꯕ ꯂꯥꯟꯗꯥꯔꯛꯈꯤꯕ ꯃꯔꯩꯕꯥꯛ ꯃꯆꯥ ꯆꯤꯟ ꯀꯨꯀꯤ ꯅꯥꯔꯀꯣ ꯇꯦꯔꯣꯔꯤꯁꯁꯤꯡꯒꯤ ꯃꯊꯛꯇ ꯂꯣꯒꯤ ꯅꯠꯇ꯭ꯔꯒ ꯃꯤꯂꯤꯇꯔꯤꯒꯤ ꯑꯣꯏꯕ ꯃꯇꯤꯛ ꯆꯥꯕ ꯄꯥꯎꯈꯨꯝ ꯄꯤꯕ ꯉꯝꯗꯕꯗꯒꯤ ꯈꯣꯏꯁꯥꯎꯅꯔꯕ ꯃꯤꯌꯥꯝꯅ ꯂꯩꯉꯥꯛꯄ MLA ꯑꯃꯁꯨꯡ ꯃꯤꯅꯤꯁꯇꯔꯁꯤꯡ ꯃꯣꯔꯦꯜ ꯒ꯭ꯔꯥꯎꯟꯗ ꯐꯝ ꯊꯥꯗꯣꯛꯀꯗꯕꯅꯤ ꯍꯥꯏꯕꯒꯤ ꯄ꯭ꯔꯦꯁꯔ ꯄꯤꯔꯛꯂꯤꯕꯁꯤ ꯏꯀꯥꯏꯅꯤꯡꯉꯥꯏꯅꯤ꯫ ꯑꯗꯨꯕꯨ ꯂꯩꯉꯥꯛꯄ ꯃꯔꯨꯑꯣꯏꯅ ꯃꯤꯅꯤꯁꯇꯔꯁꯤꯡꯅ ꯐꯝ ꯊꯥꯗꯣꯛꯄ ꯇꯥꯔꯕꯗꯤ ꯄ꯭ꯔꯁꯤꯗꯦꯟꯠ ꯔꯨꯜ, PR ꯂꯥꯛꯂꯕꯗꯤ ꯃꯗꯨꯒꯤ ꯊꯧꯗꯥꯡ ꯃꯤꯌꯥꯝꯅ ꯂꯧꯕ ꯉꯝꯒꯗ꯭ꯔꯥ ꯍꯥꯏꯅ ꯑꯣꯟꯈꯠꯇꯨꯅ ꯍꯪꯂꯛꯈꯤꯕꯁꯤ ꯄꯦꯟꯅꯤꯡꯉꯥꯏ ꯑꯣꯏꯗꯦ꯫ ꯂꯩꯉꯥꯛꯄꯁꯤꯡꯅ ꯃꯊꯧ ꯄꯥꯡꯊꯣꯛꯄ ꯉꯝꯗꯕꯗꯒꯤ ꯍꯧꯖꯤꯛ ꯑꯣꯏꯔꯤꯕ ꯐꯤꯕꯝ ꯑꯁꯤ ꯑꯣꯏꯔꯛꯈꯤꯕꯅꯤ ꯍꯥꯏꯕꯗꯨꯒꯤ ꯑꯣꯟꯅ ꯇꯩꯅꯕꯗ ꯃꯤꯌꯥꯝꯗ ꯑꯣꯏꯅ ꯑꯣꯟꯁꯤꯟꯗꯨꯅ ꯆꯩ ꯊꯥꯡꯕ ꯑꯃꯗꯤ ꯑꯀꯤ ꯑꯈꯪ ꯄꯤꯕꯒꯤ ꯃꯍꯨꯠꯇ ꯂꯩꯉꯥꯛꯇ ꯃꯤꯌꯥꯝꯅ ꯄꯤꯕ ꯄꯥꯡꯒꯜ ꯁꯛꯇꯤ ꯄꯨꯝꯅꯃꯛ ꯁꯤꯖꯤꯟꯅꯗꯨꯅ ꯑꯄꯨꯟꯕꯒꯤ ꯁꯛꯇꯝ ꯑꯃꯗꯤ ꯃꯤꯌꯥꯝꯒꯤ ꯄꯨꯟꯁꯤ ꯂꯟ ꯊꯨꯝ ꯀꯟꯅꯅꯕ ꯍꯣꯠꯅꯔꯕꯗꯤ ꯃꯤꯌꯥꯝꯅ ꯂꯩꯉꯥꯛꯄꯁꯤꯡ ꯐꯝ ꯊꯥꯗꯣꯛꯀꯗꯕꯅꯤ ꯍꯥꯏꯕꯒꯤ ꯈꯣꯜꯂꯥꯎ ꯑꯁꯤ ꯂꯩꯔꯝꯂꯣꯏ꯫ ꯂꯩꯉꯥꯛꯄꯁꯤꯡꯅ ꯁꯦꯟꯇ꯭ꯔꯦꯜ ꯒꯣꯚꯔꯟꯃꯦꯟꯠꯀꯤ ꯌꯣꯡꯂꯩ ꯃꯩꯔꯩ ꯅꯥꯏꯕ ꯊꯧꯑꯣꯡꯒꯤ ꯃꯥꯌꯣꯛꯇ ꯂꯦꯞꯄ ꯉꯝꯕꯒꯤ ꯊꯧꯅꯥ ꯂꯩꯔꯕꯗꯤ ꯅꯈꯣꯏꯒꯤꯗꯃꯛ ꯃꯤꯌꯥꯝꯅ ꯄꯥꯝꯕꯣꯝ ꯇꯤꯡꯂꯛꯀꯅꯤ꯫ ꯃꯁꯤꯒꯤꯗꯃꯛ ꯃꯤꯌꯥꯝꯅ ꯂꯦꯞꯂꯤ ꯍꯥꯏꯕꯁꯤ ꯈꯪꯕ ꯃꯇꯝ ꯌꯧꯔꯦ꯫ ꯀꯔꯤꯒꯨꯝꯕ ꯏꯟꯗꯤꯌꯥ ꯒꯣꯚꯔꯟꯃꯦꯟꯠꯅ ꯊꯣꯛꯂꯤꯕ ꯋꯥꯊꯣꯛ ꯑꯁꯤꯒꯤ ꯋꯥꯔꯣꯏꯁꯤꯟ ꯄꯨꯔꯛꯅꯕ ꯋꯥꯌꯦꯜ ꯆꯠꯊꯕꯗ ꯂꯥꯟꯗꯥꯔꯛꯂꯤꯕ ꯃꯤꯔꯩꯕꯥꯛ ꯃꯆꯥꯁꯤꯡꯒꯤ ꯑꯄꯥꯝꯕ ꯌꯨꯅꯤꯌꯟ ꯇꯦꯔꯤꯇꯣꯔꯤ ꯅꯠꯇ꯭ꯔꯒꯅ ꯁꯦꯄꯔꯦꯠ ꯑꯦꯗꯃꯤꯅꯤꯁꯇ꯭ꯔꯦꯁꯟ ꯄꯤꯕꯒꯤ ꯊꯧꯑꯣꯡ ꯆꯠꯊꯔꯛꯄ ꯇꯥꯔꯕꯗꯤ ꯃꯗꯨꯒꯤ ꯇꯦꯛꯆꯥꯛ ꯄꯨꯝꯅꯃꯛ ꯂꯩꯉꯥꯛꯄꯁꯤꯡꯅ ꯄꯨꯒꯗꯧꯔꯤꯕ꯭ꯔꯥ ꯍꯥꯏꯕꯗꯨ ꯃꯤꯌꯥꯝꯅ ꯈꯪꯍꯟꯐꯝ ꯊꯣꯛꯏ꯫ ꯂꯩꯉꯥꯛꯅ ꯑꯄꯨꯟꯕꯒꯤ ꯁꯛꯇꯝ ꯀꯥꯏꯍꯜꯂꯣꯏ, ꯂꯥꯟꯗꯥꯔꯛꯂꯤꯕꯁꯤꯡꯒꯤ ꯃꯊꯛꯇ ꯆꯞ ꯆꯥꯕ ꯂꯣꯒꯤ ꯑꯣꯏꯕ ꯑꯦꯛꯁꯟ ꯂꯧꯈꯠꯀꯅꯤ ꯍꯥꯏꯕꯒꯤ ꯏꯟꯁꯨꯔꯦꯟꯁ ꯄꯤꯕꯒꯤ ꯃꯍꯨꯠꯇ ꯊꯣꯛꯂꯤꯕ ꯋꯥꯊꯣꯛ ꯑꯁꯤ ꯑꯔꯨꯕ ꯐꯤꯕꯝꯅꯤ ꯍꯥꯏꯕ ꯋꯥꯊꯣꯛꯁꯤꯡ ꯐꯣꯡꯗꯣꯛꯂꯤꯕ ꯑꯁꯤꯅ ꯃꯤꯌꯥꯝꯒꯤ ꯃꯐꯝꯗ ꯑꯄꯨꯟꯕꯒꯤ ꯁꯛꯇꯝ ꯊꯨꯒꯥꯏꯈꯤꯕ ꯌꯥꯕꯒꯤ ꯁꯔꯧꯔꯥꯡ ꯂꯩꯔꯕ꯭ꯔꯥ ꯍꯥꯏꯕꯒꯤ ꯆꯤꯡꯅꯕ ꯂꯩꯔꯛꯈꯤꯕꯗꯒꯤ ꯃꯤꯌꯥꯝꯒꯤ ꯏꯍꯧ ꯂꯦꯞꯇꯅ ꯆꯠꯊꯕꯒ ꯂꯣꯏꯅꯅ ꯃꯤꯌꯥꯝꯅ ꯂꯩꯕꯥꯛ ꯉꯥꯛꯄ ꯉꯝꯂꯣꯏꯗꯕ ꯂꯩꯔꯕꯗꯤ ꯐꯝ ꯊꯥꯗꯣꯛꯄꯤꯔꯣ, ꯃꯤꯌꯥꯝꯅ ꯂꯩꯕꯥꯛ ꯉꯥꯛꯅꯕ ꯂꯥꯟꯊꯦꯡꯅꯖꯔꯒꯦ ꯍꯥꯏꯔꯛꯄꯗ ꯉꯥꯛꯅ ꯂꯧꯐꯝ ꯊꯣꯛꯇꯤ ꯂꯧꯏ꯫ ꯐꯨꯔꯨꯞ ꯑꯃꯒꯤ ꯂꯩꯉꯥꯛꯅ ꯃꯁꯥꯒꯤ ꯐꯨꯔꯨꯞ ꯑꯃꯁꯨꯡ ꯃꯤꯌꯥꯝꯒꯤ ꯄꯨꯟꯁꯤ ꯂꯟ ꯊꯨꯝ ꯉꯥꯛ ꯁꯦꯟꯕ ꯉꯝꯂꯣꯏꯗꯕ ꯂꯩꯔꯕꯗꯤ ꯃꯥꯡꯖꯧꯅꯅ ꯃꯤꯌꯥꯝꯗ ꯅꯥꯔꯩꯕꯥꯛ ꯑꯃꯁꯨꯡ ꯄꯨꯟꯁꯤ ꯀꯟꯖꯅꯕ ꯁꯦꯝ ꯁꯥꯟꯕ ꯃꯊꯧ ꯇꯥꯏ ꯍꯥꯏꯕ ꯀꯪꯂꯥ ꯄꯥꯎꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯣꯏꯅ ꯃꯌꯥꯝꯅ ꯃꯈꯥ ꯇꯥꯅ ꯊꯝꯖꯔꯤ꯫ ꯑꯇꯣꯞꯄ ꯄꯥꯎ ꯑꯃꯅ, ꯆꯍꯤꯁꯤꯒꯤ ꯀ꯭ꯂꯥꯁ 10 ꯑꯃꯗꯤ 12 ꯑꯦꯛꯖꯥꯝꯗ ꯃꯥꯔꯛ ꯋꯥꯡꯅ ꯐꯪꯂꯛꯈ꯭ꯔꯕ ꯃꯍꯩꯔꯣꯏꯁꯤꯡ ꯑꯣꯛꯈ꯭ꯔꯦ꯫ ꯅꯝꯕꯣꯜ ꯀꯦꯟꯗ꯭ꯔꯒꯤ ꯃꯅꯨꯡ ꯆꯟꯕ ꯋꯥꯍꯦꯡ ꯈꯨꯃꯟꯗ ꯂꯩꯕ ꯆꯠꯂꯤꯕ ꯆꯍꯤꯁꯤꯗ ꯀ꯭ꯂꯥꯁ 10 ꯑꯃꯁꯨꯡ 12ꯇ ꯃꯥꯔꯛ ꯋꯥꯡꯅ ꯐꯪꯗꯨꯅ ꯃꯥꯏ ꯄꯥꯛꯂꯕ ꯃꯍꯩꯔꯣꯏꯁꯤꯡ ꯑꯣꯛꯄꯒꯤ ꯊꯧꯔꯝ ꯑꯃ ꯌꯨꯅꯥꯏꯇꯦꯗ ꯌꯨꯊ ꯀ꯭ꯂꯕ, UYC, ꯋꯥꯡꯈꯩ ꯈꯨꯃꯟꯅ ꯁꯤꯟꯗꯨꯅ ꯋꯥꯍꯦꯡ ꯈꯨꯃꯟ ꯃꯌꯥꯏ ꯂꯩꯀꯥꯏ ꯀꯝꯃꯨꯅꯤꯇꯤ ꯍꯣꯜꯗ ꯄꯥꯡꯊꯣꯛꯈ꯭ꯔꯦ꯫ ꯊꯧꯔꯝꯗꯨꯗ ꯀꯣꯁꯦꯝꯒꯤ ꯁꯦꯀ꯭ꯔꯦꯇꯔꯤ ꯈꯨꯟꯗ꯭ꯔꯥꯛꯄꯝ ꯑꯁꯤꯀꯨꯃꯥꯔ, MU Manipuri ꯗꯤꯄꯥꯔꯠꯃꯦꯟꯠꯀꯤ ꯑꯦꯁꯤꯁꯇꯦꯟꯠ ꯄ꯭ꯔꯣꯐꯦꯁꯔ ꯗꯣꯛꯇꯔ ꯅꯥꯎꯔꯦꯝ ꯁꯅꯥꯇꯣꯝꯕ, ꯇꯨ ꯂꯩꯃꯄꯣꯛꯄꯝ, ꯖꯤꯂꯥ ꯄꯔꯤꯁꯗ ꯃꯦꯝꯕꯔ ꯀꯪꯉꯨꯖꯝ ꯖꯦꯝꯁ, ꯏꯁꯣꯛ GPꯒꯤ ꯄ꯭ꯔꯙꯥꯟ ꯋꯥꯔꯦꯞꯄꯝ ꯗꯦꯕꯦꯟ, ꯎꯄ ꯄ꯭ꯔꯙꯥꯟ ꯂꯥꯏꯁ꯭ꯔꯝ ꯑꯔꯨꯟ, ꯋꯥꯔꯗ ꯃꯦꯝꯕꯔ ꯑꯣꯏꯅꯥꯝ ꯁꯟꯖꯣꯏ, ꯁꯣꯁꯦꯜ ꯋꯥꯔꯀꯔ ꯁꯥꯔꯪꯊꯦꯝ ꯁꯣꯚꯥ, YUCꯒꯤ ꯄ꯭ꯔꯁꯤꯗꯦꯟꯠ ꯂꯩꯃꯄꯣꯛꯄꯝ ꯄ꯭ꯔꯦꯝꯀꯨꯃꯥꯔꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝꯗꯨꯗ ꯋꯥꯍꯦꯡ ꯈꯨꯃꯟꯗ ꯆꯠꯂꯤꯕ ꯆꯍꯤ ꯑꯁꯤꯗ ꯄꯥꯡꯊꯣꯛꯈꯤꯕ ꯀ꯭ꯂꯥꯁ 10 ꯑꯃꯗꯤ 12ꯀꯤ ꯑꯦꯛꯖꯥꯝꯗ ꯃꯥꯔꯛ ꯋꯥꯡꯅ ꯐꯪꯗꯨꯅ ꯃꯥꯏ ꯄꯥꯛꯂꯕ ꯃꯍꯩꯔꯣꯏꯁꯤꯡꯗ ꯅꯥꯠꯀꯤ ꯂꯦꯡꯌꯥꯟ ꯌꯥꯟꯗꯨꯅ ꯏꯀꯥꯏ ꯈꯨꯝꯅꯕꯒ ꯂꯣꯏꯅꯅ ꯈꯨꯗꯣꯜꯄꯣꯠ ꯑꯃꯗꯤ ꯁꯥꯏꯇꯦꯁꯟ ꯄꯤꯗꯨꯅ ꯄꯨꯛꯅꯤꯡ ꯊꯧꯒꯠꯈꯤ꯫ ꯊꯧꯔꯝꯗꯨꯒ ꯃꯔꯤ ꯂꯩꯅꯅ ꯀꯣꯁꯦꯝꯒꯤ ꯁꯦꯀ꯭ꯔꯦꯇꯔꯤ ꯈꯨꯟꯗ꯭ꯔꯥꯛꯄꯝ ꯑꯁꯤꯀꯨꯃꯥꯔꯅ ꯐꯣꯡꯗꯣꯛꯈꯤꯕꯗ, ꯑꯅꯧꯕ ꯅꯦꯁꯅꯦꯜ ꯏꯗꯨꯀꯦꯁꯟ ꯄꯣꯂꯤꯁꯤ ꯂꯥꯛꯄꯗꯒꯤꯗꯤ ꯃꯍꯩꯔꯣꯏꯁꯤꯡꯒꯤ ꯑꯄꯥꯝ ꯑꯄꯥꯝꯕ ꯂꯝꯕꯤꯗ ꯆꯠꯍꯟꯗꯨꯅ ꯃꯁꯛ ꯅꯥꯏꯕ ꯃꯤꯑꯣꯏ ꯑꯃꯃꯝ ꯑꯣꯏꯍꯟꯕ ꯉꯝꯂꯒꯅꯤ ꯊꯥꯖꯩ꯫ ꯑꯅꯧꯕ ꯏꯗꯨꯀꯦꯁꯟ ꯄꯣꯂꯤꯁꯤ ꯑꯁꯤꯅ ꯖꯒꯣꯏ, ꯏꯁꯩ, ꯂꯥꯏ ꯌꯦꯛꯄ, ꯁꯥꯟꯅ ꯈꯣꯠꯅꯕ, ꯀꯥꯔꯄꯦꯟꯇꯔꯤ, ꯚꯣꯀꯦꯁꯅꯦꯜ ꯇ꯭ꯔꯦꯅꯤꯡꯁꯤꯡ ꯃꯍꯩ ꯈꯨꯗꯤꯡꯃꯛ ꯏꯗꯨꯀꯦꯁꯟꯗ ꯑꯣꯏꯔꯦ꯫ ꯁꯤꯟꯐꯝ ꯑꯃ ꯍꯦꯛꯇ ꯄꯥꯏꯔꯒꯁꯨ ꯍꯤꯡꯕ ꯑꯃꯗꯤ ꯃꯁꯛ ꯊꯣꯛꯄ ꯑꯣꯏꯕ ꯌꯥꯔꯕꯅꯤꯅ, ꯃꯃꯥ ꯃꯄꯥꯁꯤꯡꯅꯁꯨ ꯃꯆꯥꯁꯤꯡꯕꯨ ꯃꯁꯥꯒꯤ ꯑꯄꯥꯝꯕꯗ ꯆꯠꯍꯟꯗꯨꯅ ꯃꯍꯩ ꯇꯝꯍꯜꯂꯁꯤ꯫ ꯑꯗꯨꯒ ꯑꯅꯧꯕ NEP ꯑꯁꯤꯅ ꯃꯅꯤꯄꯨꯔꯗ ꯃꯍꯩꯔꯣꯏꯁꯤꯡꯒꯤ ꯃꯃꯥ ꯃꯄꯥꯁꯤꯡꯅ ꯃꯆꯥ ꯐꯥꯔꯁ ꯇꯥꯅꯕꯅꯤ ꯍꯥꯏꯗꯨꯅ ꯁꯦꯜ ꯀꯌꯥ ꯇꯤꯡꯅꯗꯨꯅ ꯃꯆꯥꯁꯤꯡꯕꯨ ꯀꯣꯏꯁꯦꯟ ꯁꯦꯟꯅꯗꯨꯅ ꯇ꯭ꯌꯨꯁꯟ ꯆꯠꯍꯟꯕ, ꯑꯟꯍꯦꯜꯗꯤ ꯀꯝꯄꯤꯇꯤꯁꯟ ꯑꯃ ꯀꯟꯅ ꯆꯠꯊꯔꯝꯕ ꯑꯗꯨꯁꯨ ꯒ꯭ꯔꯦꯗꯤꯡ ꯁꯤꯁꯇꯦꯝ ꯑꯣꯟꯊꯣꯛꯄꯗꯒꯤ ꯐꯈ꯭ꯔꯦ ꯍꯥꯏꯈꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯍꯦꯂꯦꯟ ꯑꯥꯗꯝ ꯀꯦꯂꯔꯒꯤ ꯕꯥꯔꯊ ꯑꯦꯅꯤꯚꯔꯁꯔꯤ ꯄꯥꯡꯊꯣꯛꯈ꯭ꯔꯦ꯫ ꯉꯁꯤ Relief Centre for the Welfare of Differently Abled Person ꯃꯅꯤꯄꯨꯔꯅ 144ꯔꯛꯁꯨꯕ ꯍꯦꯂꯦꯟ ꯑꯥꯗꯝ ꯀꯦꯂꯔꯒꯤ ꯕꯥꯔꯊ ꯑꯦꯅꯤꯚꯔꯁꯔꯤꯒꯤ ꯊꯧꯔꯝ ꯇꯦꯔꯥ ꯋꯥꯡꯊꯣꯟꯕꯤ ꯂꯩꯀꯥꯏꯗ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯁꯦꯟꯇꯔ ꯑꯁꯤꯒꯤ ꯐꯥꯎꯟꯗꯔ M ꯁꯔꯠ ꯀꯨꯃꯥꯔ ꯑꯃꯗꯤ ꯃꯤꯗꯤꯌꯥ ꯑꯦꯗꯚꯥꯏꯖꯔ ꯅꯤꯃꯣꯜ ꯅꯤꯉꯣꯝꯕꯝꯅ ꯂꯨꯆꯤꯡꯗꯨꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯃꯦꯝꯕꯔꯁꯤꯡ ꯑꯃꯗꯤ ꯁꯦꯟꯇꯔ ꯑꯁꯤꯒꯤ ꯁ꯭ꯇꯥꯐꯁꯤꯡ, ꯚꯣꯂꯟꯇꯤꯌꯔꯁꯤꯡꯅ ꯍꯦꯂꯦꯟ ꯑꯥꯗꯝ ꯀꯦꯂꯔꯒꯤ ꯐꯣꯇꯣꯗ ꯂꯩꯁꯨ ꯀꯠꯇꯨꯅ ꯏꯀꯥꯏ ꯈꯨꯝꯅꯈꯤ ꯍꯥꯏꯅ ꯄ꯭ꯔꯣꯒ꯭ꯔꯥꯝ ꯃꯦꯅꯦꯖꯔ ꯄ꯭ꯔꯦꯃꯤꯌꯔꯅ ꯊꯥꯗꯣꯔꯛꯄ ꯆꯦꯔꯣꯜ ꯑꯃꯗ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ ꯐꯥꯎꯟꯗꯦꯁꯟ ꯗꯦ ꯄꯥꯡꯊꯣꯛꯈ꯭ꯔꯦ꯫ Indian Red Cross Society Thoubal District Branchꯀꯤ 15ꯔꯛꯁꯨꯕ foundation ꯗꯦꯒꯤ ꯊꯧꯔꯝ ꯄꯥꯡꯊꯣꯛꯈ꯭ꯔꯦ꯫ ꯊꯧꯕꯥꯜꯒꯤ ꯈꯦꯇ꯭ꯔꯤ ꯁꯪꯂꯦꯟꯗ ꯄꯥꯡꯊꯣꯛꯈꯤꯕ ꯊꯧꯔꯝ ꯑꯗꯨꯗ ꯐꯣꯔꯃꯔ ꯃꯤꯅꯤꯁꯇꯔ ꯗꯣꯛꯇꯔ ꯃꯣꯏꯔꯥꯡꯊꯦꯝꯅ IRCS Thoubal district ꯕ꯭ꯔꯥꯟꯆꯀꯤ ꯃꯦꯅꯦꯖꯃꯦꯟꯠ ꯀꯃꯤꯇꯤꯒꯤ ꯚꯥꯏꯁ ꯆꯤꯌꯔꯃꯦꯟ ꯗꯣꯛꯇꯔ KSH Manglem ꯌꯥꯎꯅ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯗ ꯑꯦꯁꯤꯁꯇꯦꯟꯠ ꯐꯣꯔꯦꯁꯠ ꯀꯟꯖꯥꯔꯚꯦꯇꯔ N ꯃꯨꯅꯥꯜꯅ Impact of Environment on Health, doctor KSH ꯃꯥꯡꯂꯦꯝꯅ Rabies and Its Management ꯍꯥꯏꯕ ꯍꯤꯔꯝꯗ ꯔꯤꯁꯣꯔꯁ ꯄꯔꯁꯟ ꯑꯣꯏꯅ ꯋꯥ ꯉꯥꯡꯈꯤ꯫ ꯊꯧꯔꯝꯒꯤ ꯁꯔꯨꯛ ꯑꯃ ꯑꯣꯏꯅ IRCS Thoubal district ꯕ꯭ꯔꯥꯟꯆꯀꯤ ꯃꯊꯧ ꯅꯤꯡꯊꯤꯅ ꯇꯧꯅꯕꯒꯤꯗꯃꯛ ꯈꯟꯒꯠꯂꯕ ꯚꯣꯂꯟꯇꯤꯌꯔꯁꯤꯡꯗ ꯈꯨꯗꯣꯜ ꯑꯃꯗꯤ ꯁꯔꯇꯤꯐꯤꯀꯦꯠ ꯄꯤꯗꯨꯅ ꯏꯀꯥꯏ ꯈꯨꯝꯅꯕ ꯎꯠꯈꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫